ꯂꯝꯕꯤꯁꯦ ꯀꯔꯝꯍꯥꯏꯅ ꯇꯧꯔꯒ ꯑꯩꯒꯤ ꯄꯟꯊꯨꯡꯁꯦ ꯌꯧꯒꯅꯤ? ꯄꯟꯊꯨꯡꯁꯦ ꯌꯧꯗꯕ ꯇꯥꯔꯗꯤ ꯑꯩꯈꯣꯏ ꯃꯤꯇꯩ ꯑꯩꯈꯣꯏꯁꯦ ꯌꯥꯝꯅ ꯁꯣꯟꯈ꯭ꯔꯕ ꯁꯥꯒꯩꯅꯤ꯫ ꯍꯥꯏꯖꯐꯝ ꯂꯩꯇꯦ, ꯆꯪꯖꯐꯝ ꯂꯩꯇꯦ, ꯔꯥꯖꯅꯤꯇꯤ ꯌꯦꯡꯉꯤ ꯂꯩꯇꯦ, ꯁꯦꯟ ꯄꯥꯏꯕ ꯌꯦꯡꯉꯤ ꯂꯩꯇꯦ꯫ ꯑꯩꯈꯣꯏꯃꯨꯛ ꯁꯣꯟꯕ ꯖꯥꯇꯤꯁꯦ ꯂꯩꯇꯦ꯫ ꯑꯗꯨꯅ ꯈꯖꯤꯛ ꯃꯃꯥꯡꯗ ꯄꯟꯈꯤꯕ IPS, administration ꯂꯥꯏꯟꯗ ꯂꯩ ꯇꯥꯔꯗꯤ ꯑꯩꯈꯣꯏꯁꯦ ꯃꯤꯅ ꯁꯤꯡꯊꯥꯔꯛꯀꯗꯧꯔꯤꯕꯅꯤ꯫ ꯑꯗꯣ ꯍꯧꯖꯤꯛ ꯀꯔꯝꯍꯥꯏꯅ ꯇꯧꯔꯒ ꯑꯩꯈꯣꯏ ꯂꯝꯕꯤꯁꯤꯗ ꯃꯥꯏ ꯄꯥꯛꯀꯗꯒꯦ ꯍꯥꯏꯕꯁꯤꯒꯤ ꯃꯔꯝꯗ ꯑꯩ ꯈꯖꯤꯛ ꯋꯥꯐꯝ ꯈꯔ ꯊꯝꯖꯒꯦ꯫ ꯍꯧꯖꯤꯛ ꯂꯝꯕꯤꯁꯤꯒ ꯆꯠꯄ ꯇꯥꯔꯕꯗꯤ ꯑꯩꯈꯣꯏ ꯄꯨꯛꯅꯤꯡꯁꯦ ꯌꯥꯝꯅ ꯈꯨꯗꯨꯝ ꯆꯟꯕꯒꯤ ꯃꯊꯧ ꯇꯥꯏ꯫ ꯂꯣꯏꯅ ꯂꯣꯏꯅꯅ ꯑꯩꯒꯤ ꯄꯨꯟꯁꯤꯁꯦ ꯀꯔꯤꯅꯣ? ꯑꯗꯨꯗꯒꯤ ꯄꯨꯟꯁꯤꯒꯤ ꯄꯥꯟꯗꯝꯁꯦ ꯀꯔꯤꯅꯣ? ꯃꯁꯤ ꯑꯩꯈꯣꯏꯅ ꯈꯪꯕꯒꯤ ꯃꯊꯧ ꯇꯥꯏ꯫ ꯑꯗꯣ ꯈꯪꯗꯕꯗꯒꯤ ꯉꯁꯤ ꯁꯥꯇ꯭ꯔ ꯁꯥꯇ꯭ꯔꯤ ꯀꯌꯥ ꯁ꯭ꯇ꯭ꯔꯦꯁ, ꯑꯗꯩ ꯗꯤꯄ꯭ꯔꯦꯁꯟ ꯑꯣꯏꯅ, ꯈꯖꯤꯛ ꯃꯃꯥꯡꯗ, ꯅꯤꯅꯤ ꯍꯨꯝꯅꯤ ꯃꯃꯥꯡꯗ ꯅꯣꯔꯁꯤꯡ ꯍꯥꯌꯔ ꯁꯦꯀꯦꯟꯗꯔꯤ ꯁꯥꯇ꯭ꯔ ꯑꯃꯈꯛ ꯁꯣꯗꯣꯔꯘꯥꯠ ꯊꯣꯡꯗ ꯁꯦꯜꯐꯤ ꯀꯥꯞꯄꯗ ꯌꯦꯡꯉꯨ, ꯑꯣꯟꯊꯔ ꯇꯨꯅ ꯁꯤꯔꯦ꯫ ꯑꯗꯣ ꯀꯔꯤꯒꯤꯅꯣ? ꯃꯥꯒꯤ ꯄꯨꯛꯅꯤꯡꯁꯦ ꯋꯥꯔꯛꯄ ꯉꯝꯗꯕꯗꯒꯤ ꯉꯁꯤ ꯑꯁꯤꯒꯨꯝꯕ ꯂꯝꯐꯩꯁꯦ ꯆꯠꯂꯤꯅꯦ꯫ ꯑꯗꯣ ꯑꯩ, BJP ꯁꯔꯀꯥꯔꯅ ꯄꯥꯜꯂꯛꯄꯗꯒꯤ ꯒ꯭ꯔꯦꯗ 3ꯒꯤ ꯑꯦꯄꯣꯏꯟꯠꯃꯦꯟꯠ, ꯑꯣꯖꯥꯁꯤꯡꯒꯤ ꯑꯦꯄꯣꯏꯟꯠꯃꯦꯟꯠ ꯂꯧꯕ ꯆꯠꯄꯁꯦ ꯑꯩꯅ ꯊꯦꯡꯅꯔꯛꯄꯁꯦ, ꯃꯗꯨꯒꯤ ꯑꯦꯛꯁꯄꯤꯔꯤꯌꯦꯟꯁꯇꯣ ꯑꯩ ꯈꯖꯤꯛ ꯇꯝꯒꯦ꯫ ꯅꯨꯄꯤ ꯃꯆꯥꯅ ꯑꯌꯥꯝꯕ ꯑꯣꯏꯌꯦꯕ꯫ ꯑꯗꯣ ꯅꯨꯄꯥ ꯃꯆꯥ ꯍꯟꯊꯅ ꯉꯥꯡꯕ ꯅꯠꯇꯦꯀꯣ, ꯅꯨꯄꯤ ꯃꯆꯥ ꯉꯥꯛꯇ ꯑꯩꯅ ꯊꯦꯡꯅꯔꯛꯄ꯫ ꯍꯥꯌꯔ ꯁꯦꯀꯦꯟꯗꯔꯤ ꯈꯪꯗꯦ, ꯄꯨꯂꯤꯁꯇ ꯈꯪꯗꯦ, ꯒ꯭ꯔꯦꯗ 3ꯗ ꯈꯪꯗꯦ, ꯑꯣꯖꯥꯒꯤ ꯈꯪꯗꯦ, MEꯒꯤ ꯈꯪꯗꯦ, LPꯒꯤ ꯈꯪꯗꯦ, ꯅꯨꯄꯥꯁꯦ ꯊꯤꯔꯨꯕꯗꯅꯦ ꯑꯃꯈꯛ, 100ꯒꯤ ꯃꯅꯨꯡꯗ ꯑꯃꯈꯛ ꯑꯅꯤꯈꯛ ꯊꯦꯡꯅꯔꯦ꯫ ꯑꯗꯣ ꯁꯥꯁꯇ꯭ꯔꯅ ꯍꯥꯏꯔꯤ, "ꯀꯧꯃꯥꯔꯦ ꯄꯤꯇꯥ ꯔꯛꯁꯇꯤ, ꯚꯥꯔꯇꯥ ꯔꯛꯁꯇꯤ ꯌꯧꯕꯅꯦ, ꯕ꯭ꯔꯤꯙꯥꯇ꯭ꯔꯝ ꯄꯨꯇ꯭ꯔ ꯔꯛꯁꯤꯇꯥ, ꯁ꯭ꯇ꯭ꯔꯤ ꯁꯇꯟꯇ꯭ꯔꯝ ꯅꯣ ꯚ꯭ꯔꯃꯇꯤ"꯫ ꯑꯔꯊꯁꯤꯡꯁꯦ ꯑꯩ ꯍꯥꯏꯔꯛꯀꯦ꯫ ꯀꯧꯃꯥꯔꯦ ꯄꯤꯇꯥ ꯔꯛꯁꯇꯤ, ꯅꯨꯄꯤꯁꯤꯡꯒꯤꯅꯤꯀꯣ ꯑꯩꯅ ꯍꯥꯏꯔꯤꯁꯦ꯫ ꯀꯧꯃꯥꯔ ꯍꯥꯏꯔꯤꯕ ꯆꯍꯤꯁꯦ, ꯆꯍꯤ 1ꯗꯒꯤ ꯆꯍꯤ 10ꯁꯦ, ꯑꯁꯦ ꯀꯧꯃꯥꯔ ꯕꯣꯌꯁ ꯀꯧꯔꯦ꯫ ꯀꯧꯃꯥꯔꯦ ꯄꯤꯇꯥ ꯔꯛꯁꯇꯤ, ꯅꯨꯄꯤ ꯍꯥꯏꯕꯁꯤꯅ ꯇꯣꯟꯕꯁꯤꯗꯤ ꯌꯦꯡꯉꯨ, ꯃꯄꯥꯅ ꯃꯍꯥꯛꯄꯨ ꯉꯥꯛ ꯁꯦꯟꯒꯗꯕꯅꯤ꯫ ꯚꯔꯇꯥ ꯔꯛꯁꯇꯤ ꯌꯧꯕꯅꯦ꯫ ꯚꯔꯇꯥ ꯍꯥꯏꯗꯤ ꯃꯄꯨꯔꯣꯏꯕ꯫ ꯃꯄꯨꯔꯣꯏꯕꯅ ꯉꯥꯛ ꯁꯦꯟꯗꯣꯔꯤꯁꯦ ꯀꯔꯝꯕ ꯃꯇꯝꯗꯅꯣ? ꯌꯧꯕꯅꯦ ꯍꯥꯏꯕꯗꯤ ꯂꯩꯁꯥꯕꯤ ꯐꯥꯔꯛꯄ ꯃꯇꯝꯁꯦ, ꯌꯧꯕꯣꯟ ꯃꯇꯝꯁꯦ, ꯃꯁꯤ ꯃꯄꯨꯔꯣꯏꯕꯅ ꯉꯥꯛ ꯁꯦꯟꯗꯣꯏꯅꯤ꯫ ꯕ꯭ꯔꯤꯙꯥꯇ꯭ꯔꯝ ꯄꯨꯠꯇ꯭ꯔ ꯔꯛꯁꯤꯇꯥ꯫ ꯑꯍꯟ ꯑꯣꯏꯔꯗꯤ ꯀꯅꯥꯅ ꯑꯩꯈꯣꯏ ꯌꯦꯡꯒꯅꯤ? ꯃꯆꯥꯅꯨꯄꯥꯅ ꯌꯦꯡꯒꯗꯧꯔꯤꯕ꯫ ꯁ꯭ꯇ꯭ꯔꯤ ꯁ꯭ꯋꯇꯟꯇ꯭ꯔꯝ ꯅꯣ ꯚ꯭ꯔꯃꯇꯤ꯫ ꯅꯨꯄꯤ ꯍꯥꯏꯕ ꯅꯨꯄꯤꯁꯦ ꯁ꯭ꯋꯇꯟꯇ꯭ꯔ ꯍꯥꯏꯗꯤ ꯏꯟꯗꯤꯄꯦꯟꯗꯦꯟꯠꯂꯤ ꯀꯣꯏꯕ ꯌꯥꯗꯦ, ꯅꯣ ꯚ꯭ꯔꯃꯇꯤ, ꯃꯣꯏ ꯆꯠꯄ ꯌꯥꯗꯦ꯫ ꯑꯗꯣ ꯍꯧꯖꯤꯛ ꯅꯨꯄꯤ ꯃꯆꯥꯁꯤꯡꯁꯦ ꯌꯦꯡꯉꯨ, ꯂꯥꯏꯔꯤꯛ ꯂꯥꯏꯁꯨ ꯇꯝꯕꯗ ꯃꯈꯣꯏꯅ ꯊꯋꯥꯏ ꯌꯥꯎꯔꯤ꯫ ꯑꯗꯣ ꯃꯈꯣꯏꯁꯦ ꯍꯥꯏ ꯂꯦꯚꯦꯜꯗ ꯆꯠꯈꯤ ꯃꯇꯨꯡꯗ ꯀꯩꯗꯧꯔꯤ? ꯂꯝꯕꯤ ꯂꯝꯃꯨꯛꯅꯔꯦ꯫ ꯀꯔꯤꯒꯤꯅꯣ? ꯂꯝꯕꯥ ꯆꯥꯕꯁꯦ ꯊꯦꯡꯅꯗ꯭ꯔꯦꯕ꯫ ꯑꯗꯣ ꯑꯩꯈꯣꯏꯒꯤ ꯅꯨꯄꯥ ꯃꯆꯥꯁꯤꯡꯁꯦ ꯀꯔꯤꯒꯤꯗꯃꯛꯇ ꯄꯨꯛꯅꯤꯡꯁꯦ ꯀꯟꯇ꯭ꯔꯣꯜ ꯇꯧ ꯉꯝꯗ꯭ꯔꯤꯅꯣ ꯍꯥꯏꯕꯗ, ꯑꯩꯈꯣꯏ ꯍꯛꯆꯥꯡꯁꯦ, ꯋꯥꯍꯪ ꯄꯥꯎꯈꯨꯝ ꯈꯔ ꯂꯥꯛꯀꯅꯤ꯫ ꯑꯩꯈꯣꯏ ꯍꯛꯆꯥꯡꯁꯦ ꯁꯦꯝꯕꯗ ꯏꯟꯗ꯭ꯔꯤꯌ 10ꯈꯛ ꯂꯩꯌꯦꯕ꯫ ꯑꯗꯨꯒꯤ ꯃꯆꯜꯁꯦ ꯑꯃꯨꯛ ꯃꯉꯥꯁꯤꯅ ꯄꯟꯆꯚꯨꯠ ꯍꯥꯏꯔꯤꯗꯣ꯫ ꯑꯗꯩ ꯄꯟꯆꯚꯨꯠꯀꯤ ꯃꯥꯒꯤ ꯕꯤꯁꯣꯏ ꯃꯉꯥꯈꯛ ꯂꯩꯌꯦꯕ꯫ ꯑꯁꯤ ꯄꯨꯟꯁꯤꯜꯂꯒ ꯀꯌꯥ ꯁꯨꯔꯦ? ꯃꯉꯥ, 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 20 ꯁꯨꯔꯦ꯫ 20ꯁꯤꯅ ꯑꯩꯈꯣꯏꯒꯤ ꯍꯛꯆꯥꯡꯁꯦ ꯁꯦꯝꯃꯛꯏꯅꯦꯕ꯫ 20ꯁꯤꯒꯤ ꯃꯅꯨꯡꯗ ꯑꯃꯨꯛ ꯄꯨꯛꯅꯤꯡ, ꯂꯧꯁꯤꯡ, ꯑꯍꯪꯀꯥꯔ, 23 ꯁꯨꯔꯦꯅ꯫ ꯑꯁꯤꯒꯤ ꯃꯅꯨꯡꯗ ꯖꯤꯕꯥꯠꯃꯥꯁꯦ, ꯑꯠꯃꯥꯁꯦ ꯂꯩꯔꯤꯅꯦ꯫ ꯑꯗꯣ ꯍꯥꯏꯔꯤꯕ ꯄꯨꯛꯅꯤꯡꯁꯦ, ꯃꯁꯤ ꯀꯅꯥꯒꯤ ꯃꯤꯅꯥꯏ ꯑꯣꯏꯔꯤꯅꯣ? ꯏꯟꯗ꯭ꯔꯤꯌ 10꯫ ꯏꯟꯗ꯭ꯔꯤꯌ 10ꯁꯦ, ꯑꯩꯈꯣꯏꯒꯤ ꯍꯛꯆꯥꯡꯗ ꯄꯥꯜꯂꯤꯕ ꯏꯟꯗ꯭ꯔꯤꯌ 10ꯁꯦ ꯀꯔꯤ ꯀꯔꯤꯅꯣ? ꯑꯃ ꯒ꯭ꯌꯥꯟ ꯄꯤꯕ ꯏꯟꯗ꯭ꯔꯤꯌꯁꯦ ꯈꯪꯕ꯭ꯔꯥ? ꯒ꯭ꯌꯥꯟ ꯄꯤꯕ ꯏꯟꯗ꯭ꯔꯤꯌꯁꯦ, ꯒ꯭ꯌꯥꯅꯦꯟꯗ꯭ꯔꯤꯌ ꯍꯥꯏꯔꯤꯗꯣ, ꯕꯪꯂꯥꯗ ꯒ꯭ꯌꯥꯅꯦꯟꯗ꯭ꯔꯤꯌ, ꯒ꯭ꯌꯥꯟ ꯄꯤꯕ ꯏꯟꯗ꯭ꯔꯤꯌꯁꯦ ꯑꯩꯈꯣꯏ ꯍꯛꯆꯥꯡꯗ ꯂꯩ ꯍꯥꯏꯕ ꯃꯉꯥꯈꯛ꯫ ꯀꯔꯤꯅꯣ? ꯍꯥꯏꯕ ꯉꯝꯗ꯭ꯔꯦ꯫ ꯃꯤꯠ, ꯃꯤꯠꯅ ꯎꯔ ꯈꯪꯗꯣꯔꯤꯅꯦ꯫ ꯀꯔꯤꯅꯣ, ꯀꯅꯥꯅꯣ ꯍꯥꯏꯕꯁꯦ ꯃꯤꯠꯅ ꯑꯩꯈꯣꯏꯗ ꯒ꯭ꯌꯥꯟꯁꯦ ꯄꯤꯔꯛꯀꯗꯣꯔꯤ꯫ ꯑꯗꯩꯗꯤ ꯅꯥꯀꯣꯡ, ꯅꯥꯀꯣꯡꯁꯤꯅ ꯀꯔꯤꯅꯣ ꯇꯥꯔꯒ ꯑꯩꯈꯣꯏꯅ ꯈꯪꯗꯣꯔꯤꯅꯤ, ꯀꯅꯥꯅ ꯀꯧꯔꯛꯏꯅꯣ, ꯀꯅꯥꯅ ꯀꯔꯤ ꯍꯥꯏꯔꯤꯅꯣ ꯍꯥꯏꯁꯦ꯫ ꯑꯗꯩ ꯅꯥꯇꯣꯟꯁꯤꯅ ꯀꯔꯤ ꯈꯪꯒꯅꯤ? ꯃꯅꯝ ꯅꯝꯊꯤꯕ꯭ꯔꯥ, ꯄꯨꯝꯃꯕ꯭ꯔꯥ, ꯐꯔꯤꯕ꯭ꯔꯥ, ꯐꯠꯇꯕ꯭ꯔꯥ, ꯅꯨꯡꯁꯤꯕ꯭ꯔꯥ, ꯅꯨꯡꯁꯤꯗꯕ꯭ꯔꯥ, ꯃꯁꯤ ꯅꯥꯇꯣꯟꯅ ꯒ꯭ꯌꯥꯟꯁꯤ ꯄꯤꯔꯛꯀꯗꯣꯏꯅꯤ꯫ ꯑꯗꯩ ꯂꯩꯁꯤꯅ ꯀꯔꯤꯅꯣ? ꯂꯩꯁꯦ ꯏꯟꯆꯤ 4ꯇ ꯁꯥꯡꯕꯅꯤ꯫ It is very danger. ꯃꯁꯤ ꯂꯩꯁꯤꯅꯤꯁꯦ ꯄꯨꯟꯁꯤ ꯀꯦꯝꯍꯜꯂꯤꯕ꯫ ꯂꯩꯁꯦ ꯈꯨꯗꯨꯝ ꯆꯟꯗꯕꯗꯒꯤ ꯉꯁꯤ ꯑꯩꯈꯣꯏꯒꯤ ꯅꯍꯥꯔꯣꯟꯁꯤꯡꯁꯦ ꯁꯃꯥꯖꯇ ꯂꯩꯈꯥ ꯇꯥꯔꯛꯏꯁꯦ꯫ ꯂꯩꯁꯦ ꯁꯔꯨ ꯄꯥꯟꯗꯕ ꯄꯣꯠꯁꯛ ꯑꯃꯅꯤ꯫ ꯂꯩꯁꯦ ꯆꯤꯛꯊꯠꯂꯨ ꯌꯦꯡꯉꯨ, ꯅꯣꯡꯉꯥꯜꯂꯦ ꯍꯦꯛꯇ ꯀꯪꯈꯤꯗꯣꯔꯤ꯫ ꯇꯧꯗ꯭ꯔꯥ? ꯖꯥꯅ ꯉꯁꯤ ꯆꯤꯛꯊꯠꯂꯣꯅꯦ, ꯏ ꯐ꯭ꯔꯤ ꯐ꯭ꯔꯤ ꯀꯥꯡꯉꯩ ꯊꯣꯛꯑꯣ, ꯅꯣꯡꯉꯥꯜꯂꯦ ꯍꯦꯛꯇ ꯀꯪꯈꯤꯗꯣꯔꯤ꯫ ꯂꯩꯁꯦ ꯏꯟꯆꯤ 4ꯇ ꯁꯥꯡꯕꯅꯤ꯫ ꯑꯁꯤ ꯂꯩꯁꯦ ꯃꯁꯤ ꯗꯦꯟꯖꯔꯅꯤ, ꯃꯁꯤ ꯀꯟꯇ꯭ꯔꯣꯜ ꯇꯧꯕ ꯉꯝꯗꯦ꯫ ꯑꯗꯨꯒꯤ ꯃꯊꯪꯗ ꯎꯟꯁꯥ, ꯎꯟꯁꯥꯁꯤꯅ ꯀꯔꯤꯅꯣ? ꯑꯏꯪ ꯑꯁꯥ ꯅꯨꯡꯉꯥꯏꯕ ꯈꯪꯍꯟꯗꯣꯏꯅꯤ꯫ ꯃꯉꯥꯁꯦ ꯈꯪꯉꯦꯅ, ꯒ꯭ꯌꯥꯟ ꯄꯤꯕ ꯏꯟꯗ꯭ꯔꯤꯌ ꯃꯉꯥꯁꯦ, ꯃꯤꯠ, ꯅꯥꯀꯣꯡ, ꯅꯥꯇꯣꯟ, ꯂꯩ, ꯎꯟꯁꯥ꯫ ꯑꯗꯨꯗꯒꯤ ꯊꯕꯛ ꯁꯨꯕ ꯏꯟꯗ꯭ꯔꯤꯌ ꯃꯉꯥ ꯈꯛꯇꯁꯨ ꯂꯩ, ꯈꯪꯕ꯭ꯔꯥ? ꯊꯕꯛ ꯁꯨꯕ ꯏꯟꯗ꯭ꯔꯤꯌꯁꯦ ꯌꯦꯡꯉꯨ, ꯈꯣꯡ, ꯈꯣꯡꯅ ꯆꯠꯇꯣꯔꯤ, ꯈꯨꯠꯅ ꯊꯕꯛ ꯁꯨꯗꯣꯔꯤ꯫ ꯑꯗꯨꯗꯒꯤ ꯆꯤꯟꯁꯤꯅ ꯀꯩꯅꯣ? ꯑꯩꯈꯣꯏ ꯍꯛꯆꯥꯡꯒꯤ ꯍꯤꯡꯅꯕꯒꯤꯗꯃꯛꯇ ꯆꯥꯗꯣꯔꯤ꯫ ꯑꯗꯣ ꯆꯥꯔꯤꯕ ꯄꯣꯠ ꯑꯁꯦ ꯑꯥꯎꯠ ꯇꯧꯅꯕꯒꯤ ꯂꯝꯕꯤ ꯑꯅꯤꯈꯛ ꯂꯩ, ꯑꯃꯥꯡ ꯊꯣꯡ, ꯏꯁꯤꯡ ꯊꯣꯡ꯫ ꯃꯉꯥ ꯁꯨꯔꯦꯅ꯫ ꯃꯉꯥꯁꯦ ꯄꯨꯛꯅꯤꯡꯁꯤꯕꯨ ꯀꯟꯇ꯭ꯔꯣꯜ ꯇꯧꯔꯦ, ꯃꯤꯅꯥꯏ ꯑꯣꯏꯅ ꯁꯤꯖꯤꯟꯅꯔꯦ꯫ ꯑꯗꯣ ꯃꯤꯅꯥꯏ ꯑꯣꯏꯅ ꯁꯤꯖꯤꯟꯅꯔꯕꯅꯤꯅ ꯄꯨꯛꯅꯤꯡꯁꯦ ꯑꯩꯅ ꯈꯨꯗꯨꯝ ꯆꯟꯕ ꯉꯝꯗꯕꯗꯒꯤ ꯂꯩꯁꯤꯅ ꯆꯥꯅꯤꯡꯕ ꯄꯣꯠ, ꯆꯥꯍꯩꯗꯕ ꯄꯣꯠꯇꯣ ꯄꯨ ꯄꯨꯅ ꯀꯣꯏꯆꯠ ꯆꯠꯇꯣꯔ꯫ ꯑꯗ ꯂꯩꯁꯦ ꯚꯦꯔꯤ ꯗꯦꯟꯖꯔ꯫ ꯑꯗ ꯂꯩꯁꯦ ꯀꯟꯇ꯭ꯔꯣꯜ ꯇꯧ ꯉꯝꯗꯦꯕ꯫ ꯑꯗꯣ ꯄꯨꯛꯅꯤꯡꯁꯦ ꯀꯟꯇ꯭ꯔꯣꯜ ꯇꯧ ꯉꯝꯗ꯭ꯔꯕꯅꯤꯅ ꯀꯩꯗꯧꯔꯦ? ꯑꯩꯈꯣꯏ ꯑꯣꯏꯗꯕ ꯊꯕꯛꯁꯦ ꯇꯧꯔꯛꯑꯅꯦ꯫ ꯃꯇꯝ ꯍꯧꯈꯤꯕꯁꯨ ꯈꯪꯉꯔꯣꯏꯕ꯫ ꯑꯗꯨꯅ ꯄꯨꯟꯁꯤꯁꯦ ꯀꯔꯤꯅꯣ ꯍꯥꯏꯕꯁꯦ, ꯃꯁꯤ ꯄꯨꯛꯅꯤꯡꯁꯦ ꯍꯥꯟꯅ ꯀꯟꯇ꯭ꯔꯣꯜ ꯇꯧꯕꯒꯤ ꯃꯊꯧ ꯇꯥꯏ꯫ ꯄꯨꯛꯅꯤꯡꯁꯦ ꯀꯅꯥꯅ ꯀꯟꯇ꯭ꯔꯣꯜ ꯇꯧꯅꯤ ꯍꯥꯏꯕꯗ ꯂꯧꯁꯤꯡꯅ, ꯕꯨద్ꯙꯤꯅ, ꯂꯧꯁꯤꯡꯁꯤꯅ ꯀꯟꯇ꯭ꯔꯣꯜ ꯇꯧꯗꯣꯏꯅꯤ꯫ ꯑꯗꯣ ꯑꯩ ꯄꯨꯛꯅꯤꯡꯁꯦ ꯂꯝꯐꯩ ꯆꯠꯂꯦ ꯍꯥꯏꯗꯤ ꯂꯧꯁꯤꯡꯁꯤꯅ ꯗꯤꯇꯦꯛ ꯇꯧꯗꯣꯏꯅꯦꯕ꯫ ꯑꯦ, ꯃꯁꯤꯗꯤ ꯐꯠꯇꯕ ꯄꯣꯠꯅꯤ, ꯂꯥꯞꯅ ꯂꯪꯈ꯭ꯔ ꯂꯣꯏꯔꯦ꯫ ꯑꯩ ꯅꯤꯁꯥ ꯁꯤꯖꯤꯟꯅꯔꯤꯗꯣ ꯑꯩꯒꯤ ꯂꯧꯁꯤꯡꯁꯤꯅ ꯃꯁꯤ ꯐꯠꯇꯕ ꯄꯣꯠꯅꯤ ꯍꯥꯏꯅ ꯂꯥꯞꯅ ꯀꯥꯎꯊꯣꯛꯅ ꯂꯪꯊꯣꯛꯈ꯭ꯔ ꯂꯣꯏꯔꯦ꯫ ꯑꯗꯨꯏꯗꯤ ꯑꯩꯒꯤ ꯍꯛꯆꯥꯡꯁꯨ ꯐꯍꯧꯗꯣꯏꯅꯤ꯫ ꯍꯧꯖꯤꯛ ꯌꯦꯡꯉꯣ, ꯑꯩꯈꯣꯏꯒꯤ ꯁꯃꯥꯖꯁꯦ ꯑꯦꯅꯤ ꯊꯧꯔꯝ, ꯑꯉꯥꯡ ꯄꯣꯛꯄꯒꯤ ꯁꯣꯁꯇꯤ ꯄꯨꯖꯥ ꯍꯥꯏꯔꯨ, ꯅꯥꯀꯟ ꯑꯃꯔꯣꯝꯗ ꯃꯦꯂꯥ ꯀꯥꯔꯅꯤ, ꯑꯉꯥꯡꯗꯣ ꯐꯈꯤꯗ꯭ꯔꯅꯤ꯫ ꯃꯃꯥ ꯃꯄꯥ ꯑꯣꯏꯕꯗꯨꯅ ꯏꯁꯣꯔꯒꯤ ꯃꯐꯝꯗ ꯊꯧꯅꯤꯖꯗꯣꯏꯅꯤ, ꯑꯩꯒꯤ ꯏꯆꯥꯁꯦ ꯐꯕ, ꯃꯍꯩ ꯃꯁꯤꯡ ꯍꯩꯕ, ꯃꯇꯤꯛ ꯃꯒꯨꯟ ꯆꯥꯎꯕ, ꯑꯐꯕ ꯁꯥꯖꯠ ꯆꯠꯄ, ꯑꯗꯨꯒꯤ ꯋꯥꯈꯜꯂꯣꯟꯗ ꯂꯩꯇ꯭ꯔꯦꯅꯦ꯫ ꯑꯗꯨ ꯅꯦꯁꯥꯗꯣ ꯁꯤꯖꯤꯟꯅꯔꯒ ꯑꯩ ꯄꯨꯟꯁꯤꯁꯦ ꯅꯨꯡꯉꯥꯏꯅꯤ ꯍꯥꯏꯔꯗꯤ ꯑꯗꯨ ꯊꯛꯅ ꯂꯩꯊꯣꯛꯑꯁꯤꯅꯦ꯫ ꯌꯨꯝꯁꯨ ꯁꯥꯔꯨꯔꯅꯨ, ꯂꯥꯏꯔꯤꯛꯁꯨ ꯇꯝꯃꯨꯔꯅꯨ, ꯑꯗꯨ ꯊꯛꯑꯒ ꯅꯨꯡꯉꯥꯏꯅꯤ ꯍꯥꯏꯔꯗꯤ ꯅꯨꯡꯉꯥꯏꯊꯣ꯫ ꯑꯗ ꯑꯩꯅ ꯈꯪꯖꯕꯗꯗꯤ ꯃꯗꯨ ꯊꯛꯑꯒ ꯅꯨꯡꯉꯥꯏꯕꯁꯦ ꯂꯩꯇꯦ, ꯄꯨꯟꯁꯤ ꯊꯨꯅ ꯀꯦꯟꯕ ꯃꯗꯨꯇꯅꯤ ꯑꯩꯅ ꯎꯔꯤꯁꯦ꯫ ꯑꯗꯩꯗꯤ ꯁꯛꯐꯝꯁꯨ ꯐꯖꯔꯦ꯫ ꯑꯗꯣ ꯄꯨꯛꯅꯤꯡꯁꯦ ꯑꯩꯈꯣꯏꯅ ꯈꯨꯗꯨꯝ ꯆꯟꯕꯒꯤ ꯃꯊꯧ ꯇꯥꯏ ꯍꯥꯏꯕ꯫ ꯑꯗꯨꯒꯇꯅꯤ ꯄꯨꯟꯁꯤꯒꯤ ꯃꯍꯩ ꯌꯥꯟꯗꯣꯔꯤꯁꯦ꯫ ꯑꯗ ꯁꯥꯁꯇ꯭ꯔꯅ ꯀꯔꯤ ꯍꯥꯏꯔꯤ? ꯑꯩꯈꯣꯏꯒꯤ ꯄꯨꯟꯁꯤꯗ ꯄꯣꯠꯁꯛ ꯑꯍꯨꯝꯁꯦ, ꯑꯃꯨꯛ ꯐꯪꯉꯔꯣꯏꯗꯕ ꯄꯣꯠꯁꯛ ꯑꯍꯨꯝꯁꯦ ꯀꯔꯤꯅꯣ? ꯃꯤꯑꯣꯏꯕꯒꯤ ꯄꯨꯟꯁꯤ, ꯑꯅꯤꯁꯨꯕꯗ ꯃꯇꯝ, ꯑꯍꯨꯝꯁꯨꯕꯗ ꯆꯤꯟꯗꯒꯤ ꯊꯣꯛꯈꯤꯕ ꯋꯥꯍꯩ, ꯕꯥꯏꯀꯣꯕꯥꯟ ꯍꯥꯏꯔꯤꯁꯦ꯫ ꯂꯤꯔꯨꯡ ꯇꯦꯟꯗꯒꯤ ꯍꯦꯟꯅ ꯊꯧꯔꯤ ꯍꯥꯏꯔꯤꯅꯤ ꯋꯥꯍꯩ ꯍꯥꯏꯔꯤꯁꯦ꯫ ꯑꯗꯣ ꯑꯩ ꯃꯊꯪ ꯃꯊꯪ ꯂꯤꯊꯔꯛꯀꯦ꯫ ꯄꯨꯟꯁꯤꯁꯦ ꯑꯩꯈꯣꯏ ꯌꯦꯡꯉꯨ, ꯁꯥꯁꯇ꯭ꯔꯅ ꯍꯥꯏꯔꯤ ꯂꯥꯈ 84ꯁꯦ ꯀꯣꯏꯗꯣꯔꯤꯅꯤ꯫ ꯂꯥꯈ 84ꯁꯤ ꯃꯅꯨꯡꯗ ꯂꯥꯈ 80ꯁꯦ ꯃꯁꯦ ꯁꯥ ꯎꯆꯦꯛꯀꯤ ꯃꯄꯣꯛꯁꯦ ꯇꯤꯟ ꯀꯥꯡ ꯑꯣꯏꯅ ꯄꯣꯛꯀꯗꯣꯏꯁꯦ ꯂꯥꯈ 60ꯅꯤ꯫ ꯁꯦ ꯍꯟꯅ ꯍꯟꯅ ꯄꯣꯛꯄ ꯁꯤꯕ, ꯍꯟꯅ ꯍꯟꯅ ꯆꯀ꯭ꯔꯁꯤꯒ ꯂꯩꯔꯕꯒꯤ ꯃꯇꯨꯡꯗ, ꯑꯁꯤꯅ ꯑꯆꯠꯄ ꯖꯤꯕꯅꯤꯀꯣ꯫ ꯆꯠꯇꯕ ꯖꯤꯕꯁꯦ ꯀꯔꯤꯅꯣ? ꯎꯄꯥꯝꯕꯤꯒꯤ ꯄꯨꯟꯁꯤꯁꯦ, ꯑꯁꯤꯅ ꯂꯥꯈ 20꯫ ꯍꯟꯅ ꯍꯟꯅ ꯄꯣꯛꯎꯔꯒ ꯁꯤꯔꯨꯔꯒ, ꯍꯟꯅ ꯍꯟꯅ ꯄꯣꯛꯎꯔꯒ ꯁꯤꯔꯨꯔꯒ, ꯃꯥꯒꯤ ꯀꯔꯃꯗꯨꯒꯤ ꯃꯇꯨꯡ ꯏꯟꯅ ꯂꯥꯈ 4ꯁꯦ ꯃꯤꯑꯣꯏꯕꯒꯤ ꯃꯄꯣꯛ ꯐꯪꯗꯣꯔꯤ꯫ ꯑꯗꯣ ꯃꯤꯑꯣꯏꯕꯒꯤ ꯃꯄꯣꯛꯁꯦ ꯌꯦꯡꯉꯨ, ꯃꯤꯍꯨꯟ ꯇꯧꯍꯜꯂꯛꯄꯗ ꯆꯠꯈꯤꯕ ꯌꯥꯎꯔꯤ, ꯄꯣꯛꯄꯒ ꯁꯤꯕꯁꯨ ꯌꯥꯎꯔꯤ꯫ ꯃꯗꯨ ꯃꯥꯏ ꯃꯥꯏ ꯀꯔꯃꯗꯨꯒꯤ ꯃꯇꯨꯡ ꯏꯟꯅꯅꯤ꯫ ꯂꯥꯈ 4ꯁꯦ ꯀꯣꯏꯗꯣꯔꯤ꯫ ꯑꯗꯩ ꯑꯩꯈꯣꯏ ꯄꯨꯟꯁꯤꯁꯦ ꯐꯪꯉꯛꯀꯗꯣꯏꯅꯤ꯫ ꯑꯗꯣ ꯑꯩꯈꯣꯏ ꯄꯨꯟꯁꯤ ꯑꯗꯨꯛ ꯇꯥꯡꯅ ꯐꯪꯈ꯭ꯔꯕ ꯄꯨꯟꯁꯤꯁꯦ ꯑꯩꯈꯣꯏ ꯀꯔꯤꯒꯤꯗꯃꯛꯇ ꯃꯥꯡꯍꯟꯗꯣꯏꯅꯣ? ꯑꯁꯤ ꯄꯨꯟꯁꯤꯁꯦ ꯑꯩꯈꯣꯏ ꯃꯍꯩ ꯌꯥꯜꯍꯟꯒꯗꯣꯔꯤ꯫ ꯄꯨꯟꯁꯤꯒꯤ ꯃꯃꯜ ꯈꯪꯗꯕꯗꯒꯤ ꯁꯥꯁꯇ꯭ꯔꯅ ꯍꯥꯏꯔꯤ, ꯖꯤꯕ ꯄꯨꯝꯅꯃꯛꯇꯒꯤ ꯑꯊꯣꯏꯕ ꯄꯨꯟꯁꯤꯁꯦ ꯀꯔꯤꯅꯣ? ꯃꯤꯑꯣꯏꯕꯒꯤ ꯄꯨꯟꯁꯤ꯫ ꯑꯁꯤ ꯄꯨꯟꯁꯤꯁꯦ ꯅꯨꯡꯉꯥꯏꯕꯒꯤ ꯅꯠꯇꯦ꯫ ꯑꯁꯤ ꯄꯨꯟꯁꯤꯁꯦ ꯑꯩꯈꯣꯏ ꯆꯠꯅꯕꯤꯗ ꯇꯥꯎꯕꯒꯤ ꯄꯨꯟꯁꯤ ꯅꯠꯇꯦ꯫ ꯄꯨꯟꯁꯤꯁꯦ ꯌꯥꯝꯅ ꯆꯝꯅ ꯆꯠꯀꯗꯕꯅꯤ, ꯌꯥꯝꯅ ꯂꯥꯏꯍꯟꯒꯗꯕꯅꯤ꯫ ꯑꯩꯒꯤ ꯄꯨꯟꯁꯤꯁꯦ ꯌꯥꯝꯅ ꯀ꯭ꯔꯤꯇꯤꯀꯦꯜ ꯑꯣꯏꯍꯜꯂꯣꯏꯗꯕꯅꯤ꯫ ꯐꯩ ꯐꯠꯇꯦ ꯌꯥꯝꯅ ꯃꯨꯟꯅ ꯈꯜꯂꯕ ꯃꯗꯨꯒꯤ ꯑꯣꯏꯔꯔꯣꯏꯗꯧꯔꯝꯃꯤ꯫ ꯄꯣꯠ ꯑꯃ ꯂꯩꯕꯗ ꯑꯩꯈꯣꯏ ꯃꯁꯤ ꯁꯦꯒꯥꯏꯕ꯭ꯔꯥ, ꯅꯠꯇ꯭ꯔ ꯀꯔꯤ ꯇꯧꯕ, ꯗꯥꯛ ꯆꯨꯕ꯭ꯔꯥ ꯍꯥꯏꯅ ꯌꯥꯝꯅ ꯈꯜꯂꯤꯕ ꯃꯤꯗꯣ, ꯈꯜꯂ ꯈꯜꯂꯒꯅꯦ ꯃꯥ ꯀꯨꯏꯖꯣꯝꯕ ꯀꯨꯝꯅꯗꯧꯔꯝꯃꯤ꯫ ꯑꯗꯣ ꯄꯨꯟꯁꯤꯁꯦ ꯌꯥꯝꯅ ꯆꯝꯅ ꯂꯦꯟꯕ ꯇꯝꯒꯗꯕꯅꯤ꯫ ꯑꯗꯨ ꯑꯣꯏꯔꯗꯤ ꯑꯩꯒꯤ ꯄꯨꯛꯅꯤꯡꯁꯦ ꯀꯔꯤꯗꯧꯅꯤ? ꯑꯁꯤ ꯑꯣꯏꯔ ꯂꯣꯏꯔꯦꯗ꯫ ꯆꯠꯅꯕꯤꯗ ꯒꯨꯂꯤ ꯃꯥꯔꯣ꯫ ꯆꯠꯅꯕꯤꯗꯣ ꯑꯩ ꯃꯤꯅ ꯁꯦꯝꯕ ꯉꯥꯛꯇꯅꯤ꯫ ꯁꯥꯁꯇ꯭ꯔꯒꯤ ꯅꯤꯌꯣꯝ ꯅꯠꯇꯦꯅꯦ ꯃꯗꯨ꯫ ꯁꯥꯁꯇ꯭ꯔꯒꯤ ꯅꯤꯌꯣꯝꯗꯣ ꯉꯥꯛꯀꯗꯕꯅꯦ꯫ ꯑꯩꯈꯣꯏ ꯁꯤꯔꯤꯁꯦ ꯆꯠꯅꯕꯤ, ꯑꯁꯤ ꯆꯠꯅꯗ꯭ꯔꯦ꯫ ꯑꯩꯈꯣꯏ ꯍꯥꯞ ꯄꯦꯟ ꯁꯦꯠꯂꯒ ꯀ꯭ꯂꯥꯁ 10 ꯐꯥꯎꯕ ꯇꯝꯃꯝꯃꯤ꯫ ꯑꯣꯖꯥꯅ ꯁꯦꯟꯗꯦꯜ ꯇꯣꯡꯉꯒ ꯁ꯭ꯀꯨꯜ ꯀꯥꯕ ꯃꯇꯝꯗ ꯐꯨꯅ ꯑꯩꯈꯣꯏꯁꯦ ꯀꯩꯅꯣ ꯇꯧꯏ, ꯁꯦꯟꯗꯦꯜ ꯇꯣꯡꯉꯛꯇꯦ꯫ ꯀꯣꯂꯦꯖ ꯀꯥꯔꯒꯅꯤ ꯁꯦꯟꯗꯦꯜ ꯂꯣꯡ ꯄꯦꯟ ꯁꯦꯠꯂꯛꯏꯁꯦ꯫ ꯑꯗꯣ ꯑꯩꯈꯣꯏ ꯋꯥꯁꯦ ꯇꯥꯔ ꯆꯠꯅꯗ꯭ꯔꯦ ꯍꯥꯏꯅ ꯍꯥꯏꯗꯣꯏ꯫ ꯑꯔꯤꯕꯁꯦ ꯃꯁꯤ ꯃꯇꯝ ꯈꯨꯗꯤꯡꯃꯛꯇ ꯀꯥꯎꯅꯨ꯫ Old is gold. ꯏꯪꯒ꯭ꯔꯦꯖꯤꯒꯤ ꯄꯥꯎꯔꯧꯗ ꯍꯥꯏꯗ꯭ꯔꯥ, "Old is gold." ꯑꯔꯤꯕ ꯍꯥꯏꯕꯁꯦ ꯂꯟꯅꯦꯕ꯫ ꯑꯗꯣ ꯄꯨꯟꯁꯤꯁꯦ ꯃꯁꯛ ꯈꯪꯕꯒꯤ ꯃꯊꯧ ꯇꯥꯏꯌꯦꯕ꯫ ꯑꯗꯣ ꯍꯧꯖꯤꯛ ꯃꯊꯪꯁꯦ ꯀꯔꯤꯅꯣ? ꯃꯇꯝ꯫ ꯅꯣꯡꯃꯗ ꯑꯩꯈꯣꯏꯅ ꯄꯨꯡ ꯀꯌꯥ ꯐꯪꯉꯤ ꯃꯇꯝꯁꯦ? ꯄꯨꯡ 24 ꯐꯪꯉꯤ꯫ ꯑꯩꯈꯣꯏ ꯂꯝꯕꯤ ꯆꯠꯇꯣꯔꯤꯁꯤꯒꯤ ꯄꯟꯊꯨꯡ ꯌꯧꯕꯒꯤꯅꯤꯀꯣ ꯑꯩꯅ ꯍꯥꯏꯔꯤꯁꯦ꯫ ꯅꯣꯡꯃꯗ ꯄꯨꯡ 24 ꯐꯪꯉꯤꯁꯦ ꯑꯩꯈꯣꯏ ꯑꯍꯨꯝꯅ ꯌꯦꯟꯊꯣꯛꯑꯣ꯫ ꯀꯌꯥ ꯊꯨꯡꯉꯤ? ꯅꯤꯄꯥꯟ ꯑꯍꯨꯝꯅ ꯀꯌꯥꯅꯣ? 24꯫ ꯅꯣꯡꯃꯗ ꯄꯨꯡ 24ꯁꯦ, ꯅꯣꯡꯃꯗ ꯄꯨꯡ 24 ꯈꯛꯇꯅꯤ꯫ ꯑꯍꯨꯝꯅ ꯌꯦꯟꯊꯣꯛꯑꯒ ꯅꯤꯄꯥꯟ, ꯅꯤꯄꯥꯟ, ꯑꯍꯨꯝ ꯐꯪꯉꯦ꯫ ꯄꯨꯡ 8 ꯑꯃꯅ ꯅꯪ ꯀꯔꯤ ꯁꯤꯖꯤꯟꯅꯒꯅꯤ? ꯇꯨꯝꯕ, ꯆꯥꯕ, ꯏꯔꯨꯖꯊꯣꯛꯄ, ꯑꯗꯨꯗꯒꯤ ꯏꯃꯥ ꯏꯄꯥꯒꯤ ꯊꯕꯛ ꯈꯔ ꯃꯇꯦꯡ ꯄꯥꯡꯕ, ꯏꯃꯥ ꯏꯄꯥꯒ ꯑꯐꯕ ꯋꯥꯔꯤ ꯁꯥꯟꯅꯕ, ꯏꯃꯥ ꯏꯄꯥꯒꯤ ꯁꯦꯕꯥ ꯇꯧꯕ ꯑꯁꯦ ꯄꯨꯡ 8ꯁꯦ ꯃꯁꯦ ꯈꯥꯏꯗꯣꯛꯅ ꯊꯝꯒꯗꯕꯅꯤ꯫ ꯑꯗꯨꯗꯒꯤ ꯄꯨꯡ 8 ꯑꯃꯅ ꯀꯔꯤ ꯇꯧꯒꯅꯤ? Study time. ꯑꯩ ꯄꯨꯡ 8ꯁꯤꯗꯒꯤ ꯍꯟꯊꯕ ꯌꯥꯗꯦ꯫ ꯄ꯭ꯂꯦꯁ ꯂꯧꯔꯛꯏꯕ, ꯃꯀꯣꯛ ꯊꯣꯡꯉꯛꯏꯕ ꯃꯈꯣꯏꯁꯤꯡꯗꯣ ꯑꯔꯤꯛꯄꯤꯗ ꯃꯤꯅꯤꯃꯝ ꯄꯨꯡ 8 ꯃꯈꯣꯏ ꯂꯥꯏꯔꯤꯛ ꯁ꯭ꯇꯗꯤ ꯇꯥꯏꯝꯅꯤ ꯃꯣꯏꯒꯤ꯫ ꯄꯨꯡ 10, 12 ꯐꯥꯎ ꯄꯥꯔꯤ꯫ ꯇꯨꯝꯕꯁꯦ ꯂꯤꯍꯜꯂꯒ ꯑꯦꯗꯖꯁ ꯇꯧꯔꯤ꯫ ꯑꯗꯣ ꯑꯩꯅ ꯍꯥꯏꯔꯤꯁꯦ ꯀꯔꯤꯅꯣ ꯍꯥꯏꯕꯗ, ꯄꯨꯡ 8 ꯈꯛꯇꯤ ꯅꯈꯣꯏ ꯁ꯭ꯇꯗꯤ ꯃꯇꯝꯁꯦ ꯊꯝꯒꯗꯕꯅꯤ꯫ ꯑꯗꯩ ꯂꯦꯝꯍꯧꯔꯤꯕ ꯄꯨꯡ 8ꯁꯤꯅ ꯀꯔꯤꯒꯤꯗꯃꯛꯇꯅꯣ? ꯑꯩ ꯀꯣꯂꯦꯖ ꯀꯥꯕ, ꯑꯩ ꯇ꯭ꯌꯨꯁꯟ ꯀꯥꯕ, ꯑꯩ ꯇ꯭ꯌꯨꯁꯟ ꯆꯠꯄ, ꯃꯁꯦ ꯄꯨꯡ 8ꯁꯦ ꯑꯁꯤꯃ ꯈꯥꯏꯗꯣꯛꯈ꯭ꯔꯣ꯫ ꯑꯍꯨꯝꯁꯦ ꯄꯨꯟꯁꯤꯜꯂ ꯀꯌꯥ ꯑꯣꯏꯔꯦ? ꯄꯨꯡ 24 ꯑꯣꯏꯔꯦ꯫ ꯑꯗꯣ ꯃꯇꯝꯁꯦ, ꯉꯔꯥꯡ ꯆꯠꯈꯤꯕ ꯃꯇꯝꯗꯣ, ꯑꯩꯒꯤ ꯄꯨꯟꯁꯤꯗ ꯑꯩ ꯏꯃꯥ ꯏꯄꯥꯒꯤ ꯂꯩꯔꯤꯕ ꯂꯟ ꯊꯨꯝꯗꯣ ꯂꯣꯏꯅ ꯌꯣꯟꯊꯣꯛꯑꯒ ꯉꯔꯥꯡꯗꯣ ꯑꯃꯨꯛ ꯐꯪꯉꯔꯣꯏꯗꯧꯔꯕꯅꯤ꯫ ꯍꯧꯈ꯭ꯔꯗꯤ ꯍꯧꯈ꯭ꯔꯦ, ꯑꯩꯁꯨ ꯑꯍꯟ ꯑꯣꯏꯗꯣꯏꯅꯤ, ꯑꯩꯁꯨ ꯍꯅꯨꯗꯣꯔꯤꯅꯦꯕ꯫ ꯑꯗꯨꯅ ꯃꯇꯝꯁꯦ ꯑꯩꯈꯣꯏ ꯈꯪꯅ ꯁꯤꯖꯤꯟꯅꯧ꯫ ꯑꯩꯈꯣꯏ ꯑꯣꯖꯥꯁꯤꯡꯅ ꯑꯩ ꯆꯦꯛꯁꯤꯟꯅ ꯁꯤꯖꯤꯟꯅꯧ ꯍꯥꯏꯔꯤꯗꯣ, ꯈꯪꯉꯒ ꯑꯗꯨꯒ ꯆꯦꯛꯁꯤꯟꯗꯣꯏ, ꯈꯪꯗ꯭ꯔꯗꯤ ꯆꯦꯛꯁꯤꯟꯕ ꯌꯥꯗꯦ꯫ ꯑꯗ ꯌꯥꯔꯕ? ꯄꯨꯡ 8ꯁꯦ ꯑꯩ ꯆꯥꯕ ꯇꯨꯝꯕ, ꯑꯁꯤꯅ ꯄꯨꯡ 8, ꯄꯨꯡ 8 ꯑꯃꯅ ꯀꯣꯂꯦꯖ ꯀꯥꯕ, ꯇ꯭ꯌꯨꯁꯟꯒꯤ, ꯄꯨꯡ 8 ꯑꯃꯅ ꯑꯩ ꯂꯥꯏꯔꯤꯛ ꯄꯥꯕꯒꯤ, ꯑꯗꯩꯗꯤ ꯑꯩ ꯊꯥꯕꯜꯗꯁꯨ ꯆꯠꯂꯔꯣꯏ꯫ ꯑꯩꯈꯣꯏ ꯃꯤꯇꯩꯒꯤ ꯌꯦꯡꯉꯨ, ꯆꯍꯤ ꯑꯃꯗ ꯂꯥꯈ 3, 2ꯗꯒꯤꯅ 3ꯁꯦ ꯃꯁꯤ ꯆꯥꯗꯤꯡ ꯇꯧꯊꯣꯛꯑꯕꯅꯤ꯫ ꯀꯔꯤ ꯀꯥꯟꯅꯒꯦ? ꯚꯛꯇꯤꯗ ꯍꯥꯏꯔꯤ, ꯃꯁꯤ ꯃꯔꯤꯁꯨꯕ ꯄꯣꯏꯟꯠꯅꯤꯀꯣ, ꯑꯣꯅꯔꯊ ꯅꯤꯕ꯭ꯔꯤꯇꯤ꯫ ꯑꯣꯅꯔꯊ ꯅꯤꯕ꯭ꯔꯤꯇꯤ ꯍꯥꯏꯗꯤ ꯑꯔꯊ ꯌꯥꯎꯗꯕ ꯊꯕꯛꯁꯤꯒ ꯑꯩꯈꯣꯏ ꯃꯤꯇꯩꯅ ꯆꯦꯟꯁꯤꯜꯂꯤ ꯍꯥꯏꯕ꯫ ꯑꯔꯊ ꯌꯥꯎꯕ꯭ꯔꯅꯦ? ꯍꯣꯏ, ꯃꯤꯇꯩꯒꯤ ꯀꯜꯆꯔꯅꯤ, ꯃꯗꯨ ꯑꯩ ꯄꯨꯡꯈꯥꯏ ꯑꯃ, ꯃꯤꯅꯤꯠ 15, ꯃꯗꯨꯒ ꯑꯩ ꯑꯦꯟꯖꯣꯏ ꯇꯧꯔꯨꯕ ꯌꯥꯏ꯫ ꯑꯍꯤꯡ ꯆꯨꯞꯄ ꯑꯃ ꯑꯗꯨꯏ ꯆꯣꯡꯉꯨꯔꯅꯤ, ꯅꯣꯡꯉꯥꯜꯂꯒ ꯐꯩꯗꯣ ꯅꯣꯝꯕ ꯌꯥꯔꯔꯣꯏ꯫ ꯑꯗꯨꯏꯗꯤ ꯀꯩꯗꯧꯅꯤ? ꯃꯩꯔꯥ ꯄꯥꯏꯕꯤ ꯏꯃꯥꯁꯤꯡꯁꯤꯅ ꯉꯥꯎꯅ ꯀꯣꯏꯆꯦꯟ ꯆꯦꯟꯗꯣꯔꯝꯅꯤ꯫ ꯑꯗꯣ ꯄꯨꯛꯅꯤꯡꯁꯤꯕꯨ ꯑꯩꯅ ꯀꯟꯇ꯭ꯔꯣꯜ ꯇꯧꯔꯕ ꯃꯩꯔꯥ ꯄꯥꯏꯕꯤ ꯑꯃꯠꯇ ꯂꯩꯔꯔꯣꯏꯗꯧꯔꯝꯅꯤ꯫ ꯑꯩꯒꯨꯝꯕ ꯉꯥꯛꯇ ꯑꯣꯏꯔꯕ ꯁꯟꯗꯥꯒꯤ ꯗꯨꯀꯥꯟ ꯍꯥꯡꯉꯤꯗꯣ ꯂꯣꯏꯅ ꯃꯤꯔꯥꯡ ꯊꯨꯅ ꯊꯣꯡ ꯂꯣꯟꯁꯤꯟꯈꯤꯗꯧꯔꯝꯅꯤ꯫ ꯑꯗꯨꯅ ꯄꯨꯛꯅꯤꯡꯁꯦ ꯑꯩꯈꯣꯏꯅ ꯀꯟꯇ꯭ꯔꯣꯜ ꯇꯧꯕꯒꯤ ꯃꯊꯧ ꯇꯥꯏ꯫ ꯑꯗꯣ ꯃꯇꯝꯁꯤꯃ ꯈꯪꯉꯦꯅ, ꯑꯗꯩ ꯕꯥꯛꯌꯕꯥꯟ, ꯑꯩ ꯆꯤꯟꯗꯒꯤ ꯊꯣꯔꯛꯄ ꯋꯥꯍꯩꯁꯦ, ꯃꯁꯤꯃꯁꯨ ꯌꯥꯝꯅ ꯆꯦꯛꯁꯤꯟꯒꯗꯕꯅꯤ꯫ ꯗꯨꯔꯖꯣꯙꯟꯅ ꯁꯤꯈ꯭ꯔꯤꯁꯦ ꯀꯔꯤꯒꯤꯅꯣ? ꯗ꯭ꯔꯧꯄꯗꯤꯗꯣ ꯕꯁ꯭ꯇ꯭ꯔꯍꯔꯟ ꯃꯇꯝꯗ ꯀꯩꯗꯧꯔꯤ? ꯔꯥꯖ ꯁꯚꯥꯗ ꯂꯥꯎ, ꯅꯪꯗꯤ ꯃꯄꯨꯔꯣꯏꯕ ꯃꯉꯥꯒꯤ ꯅꯨꯄꯤꯅꯤ, ꯑꯩꯒꯤ ꯇꯝꯄꯥꯛꯇꯁꯨ ꯐꯝꯃꯣꯏ꯫ ꯚꯤꯝꯅ ꯃꯐꯩ ꯑꯃꯗ ꯒꯗꯥꯅ ꯍꯥꯏꯗꯅ ꯍꯥꯠꯂꯤ꯫ ꯑꯗꯨꯅ ꯆꯤꯟꯗꯒꯤ ꯊꯣꯔꯛꯄ ꯋꯥꯁꯦ ꯑꯃꯨꯛ ꯍꯟꯅ ꯊꯣꯔꯛꯑꯔꯣꯏꯗꯕ꯫ ꯑꯗꯨꯅ ꯑꯩ ꯌꯥꯝꯅ ꯁꯥꯡꯅ ꯉꯥꯡꯉꯔꯣꯏ꯫ ꯑꯣꯖꯥꯁꯤꯡꯅ ꯂꯣꯏꯅ ꯂꯝꯕꯤ ꯄꯨꯝꯅꯃꯛ ꯇꯥꯛꯈ꯭ꯔꯦ꯫ ꯑꯗꯣ ꯕꯤꯗ꯭ꯌꯥ ꯍꯥꯏꯔꯤꯕ ꯕꯤꯗ꯭ꯌꯥꯁꯦ ꯑꯩꯈꯣꯏꯅ ꯇꯝꯃꯛꯄꯗ ꯅꯤꯇꯤ ꯁ꯭ꯂꯣꯛ ꯑꯃ ꯐꯪꯉꯤ꯫ ꯑꯗꯣ ꯁꯪꯁꯀ꯭ꯔꯤꯠ ꯁ꯭ꯂꯣꯛꯁꯤꯃ ꯍꯥꯏꯔꯒ ꯑꯩ ꯑꯔꯣꯏꯕ ꯑꯣꯏꯅ ꯑꯩ ꯃꯟꯇ꯭ꯔ ꯑꯃꯈꯛꯀ ꯇꯥꯛꯀꯅꯤ꯫ ꯕꯤꯗ꯭ꯌꯥ ꯗꯗꯥꯇꯤ ꯕꯤꯅꯌꯝ, ꯕꯤꯅꯌꯥꯠ ꯌꯥꯇꯤ ꯄꯥꯇ꯭ꯔꯇ꯭ꯋꯝ, ꯄꯥꯇ꯭ꯔꯇ꯭ꯋꯥꯠ ꯙꯅꯝ ꯑꯥꯞꯅꯣꯇꯤ, ꯙꯅꯥꯠ ꯙꯔꯃꯝ ꯇꯇഃ ꯁꯣꯈꯝ꯫ ꯌꯦꯡꯉꯨ꯫ ꯕꯤꯗ꯭ꯌꯥ ꯗꯗꯥꯇꯤ ꯕꯤꯅꯌꯝ, ꯕꯤꯗ꯭ꯌꯥ ꯍꯥꯏꯔꯤꯕꯁꯦ ꯒ꯭ꯌꯥꯟꯒꯤ ꯃꯍꯩ ꯃꯁꯤꯡ, ꯗꯗꯥꯇꯤ ꯄꯤ, ꯕꯤꯅꯌꯝ ꯍꯥꯏꯕꯗꯤ ꯅꯣꯜꯂꯨꯛꯄ ꯍꯥꯏꯔꯤꯕ ꯅꯣꯜꯂꯨꯛꯄꯁꯦ ꯑꯩꯈꯣꯏ ꯀꯗꯥꯏꯗꯒꯤ ꯇꯝꯃꯛꯀꯗꯣꯔꯤꯅꯣ? ꯃꯍꯩ ꯃꯁꯤꯡꯗꯒꯤ ꯑꯩꯈꯣꯏꯅ ꯇꯝꯃꯛꯀꯗꯣꯔꯤ꯫ ꯃꯍꯩ ꯃꯁꯤꯡ ꯇꯝꯃꯒ ꯑꯩꯈꯣꯏ ꯅꯣꯜꯂꯨꯛꯄ ꯁꯥꯖꯠꯁꯦ ꯈꯪꯉꯛꯀꯗꯣꯔꯤ꯫ ꯑꯗꯩ ꯕꯤꯅꯌꯥꯠ ꯌꯥꯇꯤ ꯄꯥꯇ꯭ꯔꯇ꯭ꯋꯝ, ꯅꯣꯜꯂꯨꯛꯄꯁꯤꯅ ꯀꯔꯤ ꯄꯤꯔꯛꯏ? ꯃꯇꯤꯛ ꯆꯥꯕ ꯃꯤ ꯑꯃ ꯑꯣꯏꯔꯛꯀꯗꯣꯏꯅꯤ꯫ ꯄꯥꯇ꯭ꯔꯇ꯭ꯋꯝ ꯍꯥꯏꯕꯗꯤ ꯃꯇꯤꯛ ꯆꯥꯕ ꯃꯤ ꯑꯃ ꯑꯣꯏꯗꯣꯏꯅꯤ꯫ ꯄꯥꯇ꯭ꯔꯇ꯭ꯋꯥꯠ ꯙꯅꯝ ꯑꯥꯞꯅꯣꯇꯤ, ꯃꯇꯤꯛ ꯆꯥꯕ ꯃꯤ ꯑꯃ ꯑꯣꯏꯇꯥꯔꯗꯤ ꯙꯅꯝ, ꯂꯟꯁꯦ ꯆꯦꯟꯁꯤꯜꯂꯛꯇꯣꯔꯕꯅꯤ, ꯂꯧꯔꯔꯣ, ꯂꯧꯔꯔꯣ ꯍꯥꯏꯅ꯫ ꯑꯗꯩ ꯑꯩꯈꯣꯏꯒꯤ ꯃꯇꯤꯛ ꯆꯥꯗ꯭ꯔꯕꯅꯤꯅ ꯂꯟ ꯊꯤꯕ ꯀꯣꯏꯆꯦꯟ ꯆꯦꯜꯂꯤ, ꯀꯣꯏꯇꯥꯟ ꯇꯥꯟꯅꯔꯤ ꯍꯥꯏꯕ꯫ ꯃꯇꯤꯛꯇꯣ ꯆꯥꯎ, ꯁꯔꯀꯥꯔꯅ ꯁꯨꯝ ꯆꯥꯀ꯭ꯔꯤ ꯄꯤꯗꯣꯔꯤ꯫ ꯙꯅꯥꯠ ꯙꯔꯃꯝ ꯇꯇ ꯁꯨꯈꯝ, ꯙꯣꯟꯗꯣ ꯂꯩꯔꯗꯤ ꯄꯨꯟꯁꯤꯁꯦ ꯇꯇ ꯁꯨꯈꯝ, ꯅꯨꯡꯉꯥꯏꯒꯗꯣꯔꯤ꯫ ꯑꯗꯣ ꯑꯉꯥꯡꯁꯥ, ꯑꯔꯣꯏꯕ ꯑꯣꯏꯅ ꯑꯩꯅ ꯃꯟꯇ꯭ꯔ ꯑꯃ ꯇꯥꯛꯀꯗꯣꯔꯤꯁꯦ, ꯅꯣꯏ ꯂꯥꯏꯔꯤꯛ ꯄꯥꯐꯝꯗꯣ, ꯃꯗꯨ ꯑꯩꯈꯣꯏꯒꯤ ꯁ꯭ꯔꯤꯄꯥꯗ ꯃꯍꯥꯔꯥꯖ ꯍꯥꯏꯔꯤꯁꯦ, ꯃꯅꯤꯄꯨꯔꯒꯤ ꯑꯐꯥꯎꯕ ꯗꯥꯃꯣꯗꯣꯔ ꯃꯍꯥꯔꯥꯖꯅ ꯍꯥꯏꯔꯝꯕꯅꯤ ꯑꯩꯈꯣꯏꯗ꯫ ꯃꯌꯦꯛ, ꯋꯥꯍꯩ ꯇꯔꯨꯛꯈꯛꯅ ꯁꯥꯕ ꯃꯟꯇ꯭ꯔꯅꯤ꯫ ꯇꯟ ꯒꯅꯨ꯫ ꯇꯟꯕꯨ ꯇꯜꯂꯗꯤ ꯄꯨꯟꯁꯤꯁꯦ ꯑꯔꯦꯝꯕ ꯑꯣꯏꯔꯦ꯫ ꯍꯥꯏꯔꯤꯕ ꯑꯣꯖꯥꯁꯤꯡꯅ ꯇꯥꯛꯏꯕ ꯄꯨꯝꯅꯃꯛꯇꯣ ꯇꯟ ꯒꯅꯨ ꯑꯍꯨꯝꯈꯛꯅꯤ꯫ ꯑꯔꯣꯏꯕꯁꯤꯅ ꯀꯩꯅꯣ? ꯁꯥꯎꯒꯅꯨ꯫ ꯁꯥꯎꯔꯗꯤ ꯅꯪꯒꯤ ꯊꯕꯛꯇꯣ ꯑꯣꯏꯔꯔꯣꯏ, ꯇꯜꯂꯗꯤ ꯅꯪꯒꯤ ꯊꯕꯛꯇꯨꯁꯨ ꯑꯣꯏꯔꯔꯣꯏ꯫ ꯑꯗꯨ ꯃꯟꯇ꯭ꯔꯁꯦ ꯏꯁꯟꯅ ꯅꯪꯒꯤ ꯀꯥꯗ ꯊꯝꯃꯨ꯫ ꯇꯟꯒꯅꯨ, ꯁꯥꯎꯒꯅꯨ꯫ ꯁꯤ ꯀꯥꯎꯒꯗ꯭ꯔꯥ? ꯁꯤ ꯀꯥꯎꯔꯔꯣꯏꯗꯕꯅꯤ꯫ ꯑꯗꯨꯅ ꯕꯤꯗ꯭ꯌꯥ ꯍꯥꯏꯔꯤꯕ ꯕꯤꯗ꯭ꯌꯥꯁꯦ, ꯑꯩꯅ ꯂꯥꯏꯔꯤꯛ ꯍꯩꯔꯗꯤ ꯃꯄꯥꯟ ꯆꯠꯄꯗ ꯑꯩꯒꯤ ꯃꯔꯨꯞ ꯑꯣꯏꯗꯣꯔꯤꯅꯤ꯫ ꯆꯥꯅꯛꯌꯅ ꯍꯥꯏꯔ, "ꯕꯤꯗ꯭ꯌꯥ ꯃꯤꯇ꯭ꯔꯝ ꯄ꯭ꯔꯚꯥꯁꯦ ꯆꯣ", ꯑꯩꯒꯤ ꯃꯔꯨꯞ ꯑꯣꯏꯗꯣꯔꯤꯁꯦ ꯂꯥꯏꯔꯤꯛ ꯍꯩꯔꯒꯅꯤ ꯑꯩꯅ ꯂꯝ ꯀꯣꯏꯕ ꯆꯠꯄ ꯉꯝꯗꯣꯔꯤꯁꯦ꯫ ꯑꯇꯩ ꯀꯅꯥꯝꯇꯅ ꯃꯔꯨꯞ ꯑꯣꯏꯕ ꯌꯥꯔꯣꯏ꯫ ꯕꯤꯗ꯭ꯌꯥ ꯃꯤꯇ꯭ꯔꯝ ꯄ꯭ꯔꯚꯥꯁꯦ ꯆꯣ, ꯄ꯭ꯔꯚꯥꯁ ꯍꯥꯏꯗꯤ ꯃꯤꯔꯝꯗ꯫ ꯃꯤꯔꯝꯗ ꯆꯠꯄ ꯃꯇꯝꯗ ꯂꯥꯏꯔꯤꯛꯅ ꯑꯩꯒꯤ ꯃꯔꯨꯞꯅꯤ꯫ ꯌꯨꯝꯒꯤ ꯃꯔꯨꯞꯁꯦ ꯀꯅꯥꯅꯣ? ꯚꯥꯔꯖꯥ ꯃꯤꯇ꯭ꯔꯝ ꯒ꯭ꯔꯤꯍꯦꯁꯨ ꯆꯣ, ꯌꯨꯝꯗꯅ ꯑꯩꯒꯤ ꯅꯨꯄꯤꯅ ꯃꯔꯨꯞ ꯑꯣꯏꯗꯣꯏꯅꯤ꯫ ꯑꯁꯨꯁꯊꯦ ঔꯁꯙ ꯃꯤꯇ꯭ꯔꯝ, ꯅꯥꯔꯒ ꯀꯅꯥꯅꯣ ꯃꯔꯨꯞ? ꯍꯤꯗꯥꯛꯅ ꯃꯔꯨꯞ ꯑꯣꯏꯗꯣꯏꯅꯤ꯫ ꯍꯤꯗꯥꯛ ꯆꯥꯔ ꯑꯅꯥꯕ ꯐꯗꯣꯏꯅꯤ꯫ ꯑꯗꯨ ꯑꯁꯨꯁꯊꯦ ঔꯁꯙ ꯃꯤꯇ꯭ꯔꯝ, ꯙꯔꯃꯝ ꯃꯤꯇ꯭ꯔꯝ ꯃ꯭ꯔꯤꯇꯁ ꯆ, ꯁꯤꯔꯝꯗꯥꯏꯗꯅ ꯙꯔꯃꯅ ꯑꯩꯒꯤ ꯃꯔꯨꯞ ꯑꯣꯏꯔ ꯆꯠꯇꯣꯏꯅꯤ꯫ ꯑꯗꯣ ꯉꯁꯤ ꯂꯦꯡꯕꯤꯔꯛꯄ ꯐꯥꯔꯁ ꯗꯤꯕꯤꯖꯟꯒꯤ ꯃꯃꯥ ꯃꯄꯥꯁꯤꯡꯗ ꯑꯩꯅ ꯍꯟꯅ ꯍꯟꯅ ꯊꯥꯒꯠꯆꯔꯤ꯫ ꯑꯇꯩꯁꯨ ꯑꯉꯥꯡꯁꯤꯡꯁꯦ ꯑꯃꯨꯛ ꯍꯦꯟꯅ ꯈꯨꯃꯥꯡ ꯆꯥꯎꯈꯠꯄ, ꯑꯗꯩ ꯑꯉꯥꯡꯁꯤꯡꯁꯨ ꯑꯃꯨꯛ ꯍꯦꯟꯅ ꯊꯋꯥꯏ ꯌꯥꯎꯕ, ꯍꯥꯏꯔꯤꯕ ꯃꯟꯇ꯭ꯔꯁꯦ ꯅꯈꯣꯏ ꯀꯥꯎꯅꯨ꯫ ꯑꯁꯦ ꯑꯣꯏꯔꯒꯇꯅꯤ ꯄꯨꯟꯁꯤꯁꯦ ꯃꯁꯛ ꯈꯪꯒꯗꯧꯔꯤꯕ, ꯃꯥꯏ ꯄꯥꯛꯀꯗꯧꯔꯤꯕ꯫ ꯃꯇꯥꯡ ꯑꯁꯤꯗ ꯑꯩ ꯇꯦꯟꯁꯤꯟꯖꯔꯦ꯫ ꯍꯔꯦ ꯀ꯭ꯔꯤꯁꯅ꯫